ꯁꯛꯅꯥꯏꯔꯕ ꯄꯣꯂꯤꯇꯤꯁꯤꯌꯟ ꯆꯟꯗ꯭ꯔꯄꯨꯔꯝ ꯄꯣꯟꯅꯨꯁꯥꯃꯤ ꯔꯥꯙꯥꯀ꯭ꯔꯤꯁꯅꯟꯕꯨ ꯚꯥꯏꯁ ꯄ꯭ꯔꯦꯁꯤꯗꯦꯟꯁꯤꯌꯦꯜ ꯏꯂꯦꯛꯁꯟ 2025ꯒꯤꯗꯃꯛ ꯅꯦꯁꯅꯦꯜ ꯗꯦꯃꯣꯀ꯭ꯔꯦꯇꯤꯛ ꯑꯦꯂꯥꯌꯟꯁ, NDAꯒꯤ ꯀꯦꯟꯗꯤꯗꯦꯠ ꯑꯣꯏꯅ ꯅꯣꯃꯤꯅꯦꯠ ꯇꯧꯈ꯭ꯔꯦ꯫ ꯃꯁꯥꯒꯤ ꯆꯍꯤ 68 ꯁꯨꯔꯕ ꯃꯍꯥꯔꯥꯁꯇ꯭ꯔ ꯑꯃꯁꯨꯡ ꯖꯔꯈꯟꯒꯤ ꯒꯚꯔꯅꯔ ꯑꯣꯏꯔꯝꯕ CP ꯔꯥꯙꯥꯀ꯭ꯔꯤꯁꯅꯟꯕꯨ ꯍꯟꯗꯛ ꯄꯥꯡꯊꯣꯛꯀꯗꯧꯔꯤꯕ ꯚꯥꯏꯁ ꯄ꯭ꯔꯦꯁꯤꯗꯦꯟꯠꯒꯤ ꯏꯂꯦꯛꯁꯟ ꯑꯁꯤꯒꯤꯗꯃꯛ ꯉꯔꯥꯡ ꯄꯥꯡꯊꯣꯛꯈꯤꯕ ꯚꯥꯔꯇꯤꯌꯥ ꯖꯅꯇꯥ ꯄꯥꯔꯇꯤ, BJPꯒꯤ ꯄꯥꯔꯂꯤꯌꯥꯃꯦꯟꯇꯔꯤ ꯕꯣꯔꯗ ꯃꯤꯐꯝꯗ NDAꯒꯤ ꯀꯦꯟꯗꯤꯗꯦꯠ ꯑꯣꯏꯅ ꯅꯣꯃꯤꯅꯦꯠ ꯇꯧꯈꯤꯕꯅꯤ꯫ CP Radhakrishnan RSSꯀꯤ ꯃꯦꯝꯕꯔ ꯑꯣꯏꯔꯝꯕꯇ ꯅꯠꯇꯅ ꯀꯨꯝꯖꯥ 1974ꯗ ꯚꯥꯔꯇꯤꯌꯥ ꯖꯅꯁꯪꯘꯒꯤ ꯁ꯭ꯇꯦꯠ ꯑꯦꯛꯖꯤꯀ꯭ꯌꯨꯇꯤꯚ ꯃꯦꯝꯕꯔꯁꯨ ꯑꯣꯏꯔꯝꯈꯤ꯫ ꯖꯔꯈꯟꯒꯤ ꯒꯚꯔꯅꯔ ꯑꯣꯏꯅ ꯀꯨꯝꯖꯥ 2023ꯒꯤ ꯐꯦꯕ꯭ꯔꯨꯋꯥꯔꯤꯗꯒꯤ 2024ꯒꯤ ꯖꯨꯂꯥꯏ ꯐꯥꯎꯕ ꯊꯕꯛ ꯄꯨꯗ꯭ꯔꯤꯉꯩ ꯃꯥꯡꯑꯣꯏꯅꯅ 2004ꯗꯒꯤ 2007 ꯐꯥꯎꯕ BJP Tamil Nadu state ꯄ꯭ꯔꯦꯁꯤꯗꯦꯟꯠꯀꯤ ꯊꯧꯒꯥꯏꯁꯨ ꯄꯨꯔꯝꯈꯤ꯫ ꯃꯍꯥꯛꯀꯤ ꯄꯣꯂꯤꯇꯤꯀꯦꯜ ꯀꯦꯔꯤꯌꯔ ꯑꯁꯤꯒꯤ ꯃꯊꯛꯇ ꯇꯦꯕꯜ ꯇꯦꯅꯤꯁ, ꯀ꯭ꯔꯤꯀꯦꯠ ꯑꯃꯁꯨꯡ ꯚꯣꯂꯤꯕꯣꯜꯗ ꯊꯋꯥꯏ ꯌꯥꯎꯅ ꯁꯥꯟꯅꯔꯛꯄ ꯃꯤꯁꯛ ꯑꯃꯁꯨꯅꯤ꯫ ꯚꯥꯏꯁ ꯄ꯭ꯔꯦꯁꯤꯗꯦꯟꯠꯀꯤ ꯏꯂꯦꯛꯁꯟ ꯁꯦꯞꯇꯦꯝꯕꯔ 9ꯗ ꯄꯥꯡꯊꯣꯛꯀꯅꯤ꯫ ꯏꯂꯦꯛꯁꯟ ꯑꯁꯤꯒꯤꯗꯃꯛ ꯅꯣꯃꯤꯅꯦꯁꯟ ꯐꯥꯏꯜ ꯇꯧꯕꯒꯤ ꯑꯔꯣꯏꯕ ꯃꯇꯝꯅ ꯑꯒꯁ 21ꯅꯤ꯫ ꯖꯒꯗꯤꯞ ꯙꯟꯀꯔꯅ ꯃꯁꯥꯒꯤ ꯍꯛꯆꯥꯡꯒꯤ ꯐꯤꯕꯝꯒ ꯃꯔꯤ ꯂꯩꯅꯅ ꯖꯨꯂꯥꯏ 21ꯗ ꯚꯥꯏꯁ ꯄ꯭ꯔꯦꯁꯤꯗꯦꯟꯠ ꯐꯝꯗꯒꯤ ꯄꯣꯊꯥꯈꯤꯕꯗꯒꯤ ꯐꯝ ꯑꯁꯤ ꯍꯥꯡꯗꯨꯅ ꯂꯩꯔꯛꯈꯤꯕꯅꯤ꯫